ꯁꯥꯔ, ꯑꯩ ꯀꯣꯏꯔꯦꯡꯒꯩ ꯔꯟꯖꯤꯇꯥꯅꯤ, ꯁꯥꯔ꯫ ꯇꯥꯛꯄꯤꯌꯨ, ꯀꯔꯤ ꯍꯥꯏꯕꯤꯅꯤꯡꯉꯤ? ꯁꯥꯔ, ꯉꯁꯤꯅ ꯑꯍꯥꯟꯕꯅꯦ ꯁꯥꯔꯒ ꯋꯥꯔꯤ ꯁꯥꯟꯅꯕ ꯐꯪꯖꯕꯁꯦ, ꯁꯥꯔ꯫ ꯃꯃꯥꯡꯗ ꯑꯃꯨꯛꯐꯥꯎ ꯇꯧꯈꯤꯗ꯭ꯔꯤꯕ? ꯇꯧꯗ꯭ꯔꯤꯌꯦ, ꯁꯥꯔ꯫ ꯑꯩ ꯀꯨꯏꯗꯤ ꯀꯨꯏꯔꯦ ꯁꯥꯔꯒꯤ ꯏꯟꯁꯄꯦꯛꯇꯔ ꯇꯌꯥꯏ, ꯑꯗꯒꯤ ꯁꯥꯔꯒꯤ ꯂꯥꯏꯚ ꯑꯗꯨꯝ ꯉꯥꯏꯔꯒ ꯑꯗꯨꯝ ꯌꯥꯎꯋꯦ꯫ ꯑꯩꯁꯨ ꯑꯉꯥꯡꯗꯣ ꯑꯅꯥꯕ ꯂꯩꯕꯅꯤꯅ ꯁꯥꯔꯒꯤ ꯐꯣꯟ ꯐꯅꯌꯥꯝ ꯇꯧꯕ ꯂꯥꯛꯅꯕ, ꯁꯥꯔ, ꯐꯪꯗꯕ꯫ ꯑꯉꯥꯡ ꯑꯅꯥꯕꯁꯤ, ꯑꯉꯥꯡ ꯑꯅꯥꯕꯁꯤ ꯀꯔꯤ ꯅꯥꯔꯤꯅꯣ? ꯁꯥꯔ, ꯃꯥꯁꯦ ꯑꯍꯥꯟꯕꯗ ꯀ꯭ꯂꯥꯁ 3 ꯐꯥꯎ ꯆꯠꯄ ꯉꯝꯃꯝꯃꯦ꯫ ꯑꯣꯍꯣ꯫ ꯑꯗꯒꯤ ꯀ꯭ꯂꯥꯁ 3ꯒꯤ ꯃꯇꯨꯡꯗꯒꯤ ꯃꯥꯁꯦ ꯆꯠꯄꯁꯨ ꯉꯝꯈꯤꯗ꯭ꯔꯦ꯫ ꯆꯍꯤ 7-8 ꯂꯥꯏꯌꯦꯡꯉꯒ ꯂꯩꯌꯦ, ꯁꯥꯔ꯫ ꯀꯔꯤꯒꯤꯅꯤ ꯍꯥꯏꯒꯦ? ꯃꯥꯁꯦ ꯃꯁꯜꯒꯤꯅꯤ ꯍꯥꯏꯌꯦ ꯗꯥꯛꯇꯔꯅ ꯍꯥꯏꯕꯗ꯫ ꯑꯗꯣ ꯍꯧꯖꯤꯛꯁꯨ ꯀꯟꯅ ꯂꯥꯏꯌꯦꯡꯉꯤꯌꯦ, ꯁꯥꯔ꯫ ꯁꯥꯔ ꯍꯣꯏ ꯃꯌꯥꯝꯅ ꯃꯥꯒꯤꯗꯃꯛꯇ ꯐꯅꯕ ꯈꯔ ꯀꯩꯅꯣ ꯇꯧꯕꯤꯌꯨ, ꯁꯥꯔ꯫ ꯍꯧꯖꯤꯛꯇꯤ ꯀꯃꯥꯏꯅ ꯂꯥꯏꯌꯦꯡꯕꯤꯔꯤꯒꯦ? ꯀꯔꯝꯕ ꯃꯑꯣꯡꯗ? ꯍꯧꯖꯤꯛꯁꯦ ꯃꯥ ꯍꯤꯗꯥꯛ ꯅꯨꯡꯊꯥꯛ ꯆꯥꯔꯒ, ꯁꯥꯔ, ꯊꯥ ꯑꯃꯗ ꯂꯨꯄꯥ 22,000, 20ꯒꯤ ꯆꯥꯡꯗ ꯆꯥꯔꯤꯌꯦ, ꯁꯥꯔ꯫ ꯏꯃꯨꯡ ꯃꯅꯨꯡꯗꯤ ꯀꯃꯥꯏ ꯀꯃꯥꯏꯅ ꯍꯤꯡꯕꯤꯔꯤ? ꯍꯥꯏꯕꯗꯤ ꯁꯦꯟꯊꯣꯛ ꯂꯝꯕꯤꯅ ꯀꯃꯥꯏꯅ ꯇꯧꯔꯤꯕ? ꯑꯩꯈꯣꯏꯒꯤ ꯃꯥꯏ ꯃꯄꯥꯕꯨꯡꯅ ꯀꯔꯤ ꯀꯔꯤ ꯇꯧꯕꯤꯔꯤ? ꯁꯥꯔ, ꯑꯩꯒꯤ ꯅꯨꯄꯥꯅ ꯊꯕꯛ ꯁꯨꯔꯒ ꯂꯩꯌꯦ꯫ ꯑꯗꯣ ꯌꯨꯝ, ꯍꯤꯡꯒꯣꯜ ꯐꯥꯎ ꯌꯣꯜꯂꯒ ꯍꯧꯖꯤꯛ ꯂꯥꯏꯌꯦꯡꯉꯤꯌꯦ ꯀꯟꯅ, ꯁꯥꯔ꯫ ꯑꯗꯣ ꯍꯧꯖꯤꯛꯁꯦ ꯍꯧꯒꯠ ꯀꯥꯡꯈꯠꯄꯗꯤ ꯀꯔꯤꯝ ꯉꯝꯗ꯭ꯔꯦ? ꯉꯝꯗꯦ, ꯁꯥꯔ꯫ ꯏꯆꯥꯗꯤ ꯀꯌꯥꯅꯣ? ꯏꯆꯥꯗꯤ ꯀꯌꯥꯅꯣ? ꯑꯍꯨꯝ ꯁꯨꯏꯌꯦ, ꯁꯥꯔ꯫ ꯃꯥꯅ ꯀꯌꯥ ꯁꯨꯕ? ꯃꯥꯅ ꯑꯍꯟꯅꯤ꯫ ꯅꯨꯄꯤ ꯉꯥꯛꯇꯅꯤ, ꯁꯥꯔ, ꯑꯩꯒꯤ ꯑꯉꯥꯡ꯫ ꯅꯨꯄꯥ ꯑꯃ ꯌꯥꯎꯗꯕ? ꯌꯥꯎꯗꯦ, ꯁꯥꯔ꯫ ꯑꯗꯣ ꯁꯥꯔꯒꯤ ꯋꯥꯔꯤ ꯂꯥꯏꯚ ꯁꯨꯝ ꯇꯥꯕꯗ ꯑꯩ ꯐꯣꯟ ꯑꯝꯇꯪ ꯐꯪꯉꯒ ꯑꯩꯒꯤ ꯑꯋꯥꯕꯁꯤꯡꯁꯦ ꯃꯌꯥꯝꯗꯁꯨ ꯁꯤꯌꯥꯔ ꯇꯧꯖꯒꯦꯅ ꯁꯥꯔꯗ ꯀꯟꯅ ꯍꯣꯠꯅꯖꯕꯅꯦ꯫ ꯅꯍꯥꯟ ꯅꯨꯃꯤꯠ 5ꯅꯤ 6ꯅꯤꯗꯒꯤ ꯍꯣꯠꯅꯔꯛꯑꯦ, ꯁꯥꯔ꯫ ꯐꯪꯗ꯭ꯔꯦ, ꯁꯥꯔ꯫ ꯉꯁꯤꯗꯤ ꯌꯥꯝ ꯅꯨꯡꯉꯥꯏꯌꯦ, ꯁꯥꯔ꯫ ꯑꯗꯣ ꯍꯧꯖꯤꯛꯀꯤ ꯏꯆꯥꯗꯨꯗꯤ ꯃꯥꯗꯤ ꯆꯍꯤ ꯀꯌꯥ ꯁꯨꯔꯕ? ꯆꯍꯤ 17 ꯍꯥꯏꯌꯦ, ꯁꯥꯔ꯫ 17 ꯁꯨꯔꯛꯑꯦ꯫ ꯃꯥꯅ ꯀ꯭ꯂꯥꯁ 3 ꯀꯥꯕꯗꯩꯅꯦꯕ ꯅꯥꯔꯛꯏꯁꯤꯅ? ꯍꯣꯏ, 3 ꯀꯥꯕꯗꯒꯤ ꯀ꯭ꯂꯥꯁ 3ꯒꯤ ꯑꯦꯛꯖꯥꯝ ꯐꯥꯎꯗꯤ ꯊꯥꯔꯝꯃꯦ꯫ ꯑꯗꯨꯒꯤ ꯃꯇꯨꯡꯗꯒꯤ ꯃꯥꯁꯦ ꯆꯠꯄ ꯈꯣꯠꯄ ꯀꯨꯝꯊꯕ ꯑꯝꯇ ꯉꯝꯈꯤꯗ꯭ꯔꯦ꯫ ꯆꯍꯤ 7 ꯍꯦꯜꯂꯛꯑꯦ ꯍꯧꯖꯤꯛꯁꯦ, ꯁꯥꯔ꯫ ꯑꯗꯣ ꯍꯧꯖꯤꯛꯁꯦ ꯗꯥꯛꯇꯔꯅ ꯍꯥꯏꯕꯒꯤ ꯃꯇꯨꯡ ꯏꯟꯅ ꯃꯥꯁꯦ ꯑꯅꯥꯕꯁꯦ ꯐꯕ ꯉꯝꯃꯅꯤ, ꯉꯝꯕꯒꯤ ꯐꯤꯕꯝꯗ ꯂꯩꯔꯦ, ꯃꯈꯣꯡ ꯃꯈꯨꯠ ꯆꯤꯡꯊꯣꯛꯑꯦꯅ ꯍꯥꯏꯌꯦ꯫ ꯗꯥꯛꯇꯔꯗ ꯑꯦꯗꯃꯤꯁꯟ ꯇꯧꯔꯒ ꯃꯥ ꯂꯥꯌꯦꯡꯕ ꯉꯝꯅꯕ ꯑꯩꯈꯣꯏꯒꯤ ꯃꯈꯣꯡꯗꯣ ꯇꯤꯡꯊꯣꯔꯛꯅꯕ ꯀꯟꯅ ꯃꯣꯏꯅ ꯍꯥꯏꯔꯛꯑꯦ꯫ ꯑꯗꯣ ꯑꯩꯁꯨ ꯏꯃꯨꯡꯒꯤ ꯈꯨꯗꯣꯡ ꯆꯥꯗꯕꯁꯤꯒ ꯌꯦꯡꯉꯒ ꯑꯩꯅ ꯌꯨꯝꯗ ꯁꯨꯝ ꯂꯩꯔꯒ ꯂꯩꯌꯦ ꯍꯧꯖꯤꯛꯁꯦ, ꯁꯥꯔ꯫ ꯃꯍꯥꯛꯀꯤ ꯑꯅꯥꯕꯗꯨꯗꯤ ꯑꯩꯈꯣꯏꯒꯤ PMJY ꯀꯥꯔꯗꯀꯨꯝꯕ ꯀꯔꯤꯒꯨꯝꯕꯅ ꯌꯦꯡꯕ ꯌꯥꯕ ꯌꯥꯎꯕ꯭ꯔꯥ, ꯌꯦꯡꯕ ꯌꯥꯗꯕ꯭ꯔꯥ? PMJY ꯒꯥꯏꯗꯤ ꯄꯥꯏꯕꯤꯕ꯭ꯔꯥ? ꯑꯧ, ꯄꯥꯏꯌꯦ, ꯁꯥꯔ꯫ ꯑꯗꯨꯒꯤ ꯄꯣꯠꯁꯦ, ꯁꯥꯔ, ꯑꯩꯈꯣꯏꯅ ꯃꯥꯁꯦ ꯁꯨꯝ ꯑꯣꯞ ꯇꯨꯔꯒ ꯅꯥꯕ ꯄꯣꯠ ꯅꯠꯇꯕꯅꯤꯅ꯫ ꯌꯥꯗꯕ꯫ ꯐꯃꯨꯡꯗ ꯑꯗꯨꯝ ꯇꯨꯗꯕꯅꯤꯅ ꯌꯥꯗꯦ ꯁꯤꯅꯦꯕ꯫ ꯍꯣꯏ, ꯌꯥꯗꯕ, ꯁꯥꯔ꯫ ꯑꯗꯨꯒ ꯃꯥꯒꯤ ꯑꯅꯥꯕꯁꯦ ꯑꯦꯛꯁꯔꯁꯥꯏꯁ ꯇꯧꯔꯒꯁꯨ ꯌꯥꯗꯕ ꯂꯥꯏꯅꯥ ꯑꯣꯏꯕ꯫ ꯑꯗꯨꯅ ꯍꯧꯖꯤꯛꯁꯦ ꯍꯔꯕꯦꯂꯥꯏꯐꯀꯤ ꯃꯣꯏꯒꯤ ꯍꯤꯗꯥꯛ ꯒꯨꯂꯤ ꯆꯥꯔꯤꯕ, ꯁꯥꯔ꯫ ꯑꯗꯨꯒ ꯃꯥꯒꯤ ꯃꯈꯣꯡ ꯀꯣꯟꯁꯤꯜꯂꯒ ꯂꯩꯕꯁꯦ ꯍꯧꯖꯤꯛꯇꯤ ꯈꯔ ꯈꯔ ꯇꯤꯡꯊꯣꯔꯛꯄ ꯉꯝꯃꯛꯄ ꯍꯥꯏꯇꯥꯔꯦ꯫ ꯑꯗꯒꯤ ꯃꯁꯝꯁꯨ ꯄꯨꯟꯕ ꯉꯝꯃꯝꯗꯦꯕ ꯃꯥꯁꯦ, ꯃꯈꯨꯠꯅ꯫ ꯑꯗꯨ ꯃꯁꯝꯁꯨ ꯄꯨꯟꯕ ꯉꯝꯃꯦꯕ ꯍꯧꯖꯤꯛꯇꯤ꯫ ꯑꯗꯨꯗꯨꯅ ꯗꯥꯛꯇꯔꯅ ꯍꯥꯏꯕ ꯃꯇꯨꯡ ꯏꯟꯅ ꯄꯩꯁꯥꯕꯨꯗꯤ ꯈꯔ ꯆꯪꯉꯦ, ꯆꯪꯉꯒꯁꯨ ꯃꯥ ꯐꯕꯨ ꯐꯔꯒꯗꯤ ꯍꯥꯏꯅ ꯑꯩꯈꯣꯏ ꯑꯗꯨꯝ ꯑꯉꯝꯕꯗ ꯍꯥꯏꯇꯥꯔꯦ, ꯁꯥꯔ꯫ ꯑꯗꯨꯝ ꯇꯧꯔꯤꯌꯦ ꯍꯧꯖꯤꯛꯐꯥꯎꯗꯤ, ꯁꯥꯔ꯫ ꯃꯈꯥꯒꯤ ꯃꯆꯟ ꯅꯨꯄꯤ ꯑꯅꯤꯗꯨꯗꯤ ꯀ꯭ꯂꯥꯁ ꯀꯌꯥ ꯀꯌꯥ ꯀꯥꯔꯒꯦ? ꯌꯥꯏꯃꯗꯨꯅ ꯀ꯭ꯂꯥꯁ 8 ꯀꯥꯔꯦ, ꯑꯗꯨꯒ ꯑꯇꯣꯝꯕꯤꯗꯨꯅ 4 ꯇꯝꯃꯤ, ꯁꯥꯔ꯫ ꯑꯗꯨ ꯊꯥ ꯑꯃꯗ ꯃꯥꯅ ꯆꯥꯔꯤꯕ ꯁꯦꯟꯐꯝꯗꯨꯗꯤ ꯏꯃꯨꯡ ꯃꯅꯨꯡ ꯄꯨꯕ ꯉꯝꯃꯤꯕ꯭ꯔꯣ? ꯀꯃꯥꯏ ꯀꯃꯥꯏ ꯇꯧꯔꯤꯒꯦ? ꯁꯥꯔ, ꯑꯩ ꯉꯝꯃꯛꯇꯕꯗꯒꯤ ꯑꯩ ꯍꯤꯡꯒꯣꯜ ꯈꯔ ꯌꯣꯟꯕ ꯍꯧꯔꯦ꯫ ꯑꯗꯣ ꯍꯤꯡꯒꯣꯜꯒꯤ ꯄꯩꯁꯥꯁꯤꯁꯨ ꯂꯣꯏꯁꯤꯜꯂꯛꯑꯦ, ꯁꯥꯔ꯫ ꯍꯧꯖꯤꯛ ꯑꯩ ꯃꯇꯨꯡ ꯇꯥꯔꯛꯄ ꯄꯣꯠꯁꯦ ꯑꯩ ꯀꯔꯤ ꯇꯧꯒꯗꯕꯅꯣ ꯑꯩ ꯈꯪꯗ꯭ꯔꯦ, ꯁꯥꯔ꯫ ꯑꯉꯝ ꯑꯉꯝꯕ ꯁꯨꯔꯒ ꯁꯨꯝ ꯆꯥꯔꯛꯄꯅꯤꯅ꯫ ꯑꯗꯒꯤ ꯃꯥꯅꯁꯨ ꯃꯃꯥꯟꯅꯕꯤ ꯃꯌꯥꯝꯒ ꯁ꯭ꯀꯨꯜ ꯇꯝꯕ ꯆꯠꯄ ꯃꯇꯝꯗ ꯃꯥꯅ ꯃꯄꯤ ꯇꯨꯃꯤꯟꯅ ꯇꯩꯊꯣꯛꯄꯗꯣ, ꯁꯥꯔ꯫ ꯑꯗꯥꯏꯒꯤ ꯇꯥꯏꯝ, ꯑꯗꯨꯒꯤ ꯋꯥꯈꯜ ꯈꯟꯕꯗ ꯑꯩꯁꯨ ꯃꯥ ꯑꯃꯨꯛꯇꯪꯗꯤ ꯆꯠꯄ ꯉꯝꯃꯗꯤ ꯍꯥꯏꯗꯨꯅ ꯑꯩꯈꯣꯏꯁꯨ ꯑꯉꯝꯕ ꯊꯥꯛꯇ ꯑꯗꯨꯝ ꯇꯧꯔꯤꯌꯦ, ꯁꯥꯔ, ꯍꯧꯖꯤꯛ꯫ ꯍꯣꯏ, ꯍꯤꯉꯥꯡ ꯀꯦꯟꯗ꯭ꯔꯒꯤꯅꯤ, ꯁꯥꯔ꯫ ꯀꯣꯏꯔꯦꯡꯒꯩ ꯀꯔꯤ ꯂꯩꯀꯥꯏ ꯍꯥꯏꯗꯣꯏꯅꯣ ꯀꯣꯏꯔꯦꯡꯒꯩꯗꯅ? ꯃꯌꯥꯏ ꯂꯩꯀꯥꯏ ꯆꯤꯡꯉꯦ, ꯁꯥꯔ꯫ ꯀꯣꯏꯔꯦꯡꯒꯩꯁꯤ ꯊꯣꯡ ꯂꯩꯕꯗꯣ ꯑꯗꯨ ꯂꯥꯟꯊꯣꯛꯄ꯭ꯔꯣ, ꯂꯥꯟꯊꯣꯛꯇꯦ? ꯂꯥꯟꯊꯣꯛꯑꯦ꯫ ꯑꯩꯈꯣꯏ ꯃꯣꯡꯖꯝ ꯃꯥꯏꯈꯨ ꯆꯪꯐꯝꯒꯤꯗꯣ, ꯁꯥꯔ꯫ ꯃꯣꯡꯖꯝ ꯆꯪꯐꯝ ꯁꯥꯏꯠ ꯑꯗꯥꯏꯗ? ꯍꯣꯏ, ꯍꯣꯏ, ꯑꯣꯏꯜ ꯄꯝꯗꯨꯒꯤꯗꯒꯤ ꯂꯥꯏ ꯍꯔꯥꯎꯐꯝ ꯂꯩꯔꯛꯇ ꯑꯗꯨꯝ ꯆꯪꯉ ꯂꯩ꯫ ꯍꯣꯏ, ꯁꯥꯔ, ꯌꯥꯝ ꯅꯨꯡꯉꯥꯏꯖꯔꯦ ꯁꯥꯔꯒ ꯉꯁꯤ ꯋꯥꯔꯤ ꯁꯥꯟꯅꯕ ꯐꯪꯕ, ꯑꯗꯨꯒ ꯂꯥꯏꯚ ꯃꯌꯥꯝꯁꯦ ꯇꯥꯕꯤꯔꯤꯕ ꯃꯌꯥꯝꯁꯤꯅꯁꯨ ꯑꯩꯒꯤ ꯏꯆꯥ ꯅꯥꯕ ꯐꯅꯕꯒꯤꯗꯃꯛꯇ ꯃꯌꯥꯝꯅꯁꯨ ꯏꯁꯣꯔ ꯈꯣꯏꯔꯝꯕꯤꯌꯣꯅ ꯑꯩ ꯍꯥꯏꯖꯒꯦꯅ ꯁꯥꯔ ꯇꯧꯖꯔꯛ ꯊꯥꯒꯠꯆꯔꯤ꯫ ꯐꯕ ꯑꯣꯏꯔꯁꯅꯨ ꯏꯆꯥꯒꯤ ꯄꯨꯟꯁꯤꯗ꯫ ꯅꯍꯥꯟ ꯃꯈꯩ ꯃꯇꯝ ꯁꯥꯡꯅ ꯑꯋꯥꯕ ꯈꯥꯡꯂꯛꯄꯁꯤꯡ ꯑꯗꯨ, ꯑꯗꯨꯒ ꯍꯧꯖꯤꯛ ꯃꯈꯣꯡ ꯈꯔ ꯈꯔ ꯃꯥ ꯊꯥꯡꯗꯣꯛꯄ ꯉꯝꯃꯛꯀꯗꯧꯔꯦꯅ ꯗꯣꯛꯇꯔꯅꯁꯨ ꯇꯥꯛꯄꯤꯔꯦ ꯍꯥꯏꯔꯕꯅꯤꯅ, ꯑꯐꯕ ꯑꯣꯏꯔꯁꯅꯨ꯫ ꯌꯥꯝꯅ ꯌꯥꯡꯅ ꯏꯆꯥꯗꯨ ꯐꯔꯛꯇꯅ, ꯅꯨꯄꯤꯒ ꯑꯣꯏꯕꯅꯤꯅ ꯃꯁꯨꯡ ꯃꯃꯥꯟꯅꯕꯤ ꯁ꯭ꯀꯨꯜ ꯆꯠꯄ ꯈꯣꯠꯄ ꯎꯔꯒ ꯃꯊ꯭ꯋꯥꯏ ꯅꯨꯡꯉꯥꯏꯖꯔꯝꯃꯣꯏ꯫ ꯑꯗꯨꯒꯨꯝꯕ ꯅꯨꯡꯉꯥꯏꯇꯕ ꯀꯌꯥꯁꯨ ꯑꯗꯨꯝ ꯂꯩꯔꯝꯒꯅꯤ ꯍꯥꯏꯇꯥꯔꯦ꯫ ꯊꯥꯒꯠꯆꯔꯤ ꯀꯣꯜ ꯇꯧꯕꯤꯔꯛꯄꯁꯤꯒꯤꯗꯃꯛꯇꯗꯤ꯫ ꯌꯥꯝꯅ ꯌꯥꯡꯅ ꯏꯆꯥꯗꯨ ꯐꯔꯛꯄ ꯑꯣꯏꯁꯅꯨ ꯍꯥꯏꯗꯅ ꯁꯦꯝꯕꯤꯕ ꯃꯄꯨꯒꯤ ꯃꯐꯝꯗ ꯅꯤꯖꯔꯤ꯫ Thank you. ꯏꯆꯜ ꯑꯃꯒꯤ ꯃꯆꯥꯅꯨꯄꯤꯒꯤ ꯅꯨꯡꯉꯥꯏꯇꯕ ꯄꯥꯎ ꯇꯝꯃꯛꯄꯗ ꯏꯁꯥꯁꯤ ꯂꯣꯏ ꯁꯣꯟꯊꯈ꯭ꯔꯦ ꯍꯥꯏꯇꯥꯔꯦ, ꯅꯨꯡꯉꯥꯏꯇꯕ ꯍꯥꯏꯕ ꯇꯥꯔꯦꯀꯣ꯫ ꯑꯗꯨꯅ ꯍꯦ ꯏꯁꯣꯔ, ꯁꯦꯝꯕꯤꯕ ꯃꯄꯨ ꯍꯥꯏꯇꯥꯔꯦ, ꯑꯗꯨꯅ ꯏꯆꯥꯗꯨꯒꯤꯗꯃꯛꯇ ꯑꯐꯕ ꯑꯣꯏꯍꯟꯕꯤꯌꯨ, ꯑꯐꯕ ꯑꯣꯏꯕꯤꯌꯨ ꯍꯥꯏꯇꯥꯔꯦꯀꯣ꯫ ꯑꯗꯨꯒ ꯀꯅꯥꯒꯨꯝꯕ ꯄꯨꯛꯆꯦꯜ ꯆꯥꯎꯕꯁꯤꯡꯅ ꯃꯇꯦꯡ ꯄꯥꯡꯕꯤꯒꯦꯅ ꯍꯥꯏꯔꯁꯨ ꯀꯩꯁꯨ ꯀꯥꯏꯕ ꯂꯩꯇꯦ꯫ ꯏꯆꯜꯗꯨꯒꯤ ꯅꯝꯕꯔ ꯑꯩ ꯁꯦꯞ ꯇꯧꯍꯧꯋꯤ, ꯀꯔꯤꯝꯇ ꯀꯥꯏꯕ ꯂꯩꯇꯦ꯫ ꯑꯗꯨꯅ ꯌꯥꯝꯃꯟꯈꯤꯕꯅ ꯑꯩꯁꯨ ꯍꯧꯖꯤꯛꯁꯦ ꯂꯨꯄꯥ 40,000-50,000ꯒꯤ ꯃꯌꯥꯁꯦ ꯍꯧꯖꯤꯛ ꯈꯨꯟ ꯉꯥꯛꯄꯁꯤꯡꯒꯤ ꯂꯣꯏ ꯁꯦꯝ ꯁꯥꯗꯣꯛꯑꯒ ꯂꯩꯊꯣꯛꯎꯔꯦꯕ꯫ ꯑꯗꯩ ꯉꯔꯥꯡ ꯅꯍꯥꯟꯁꯨ ꯏꯆꯥ ꯑꯃꯃꯨꯛ ꯅꯥꯏꯅ ꯇꯧꯔꯛꯄꯗꯣ, ꯑꯗꯨꯒꯤꯁꯨ ꯈꯤꯇꯪ ꯑꯗꯨꯃꯥꯏꯅ ꯂꯩꯈ꯭ꯔꯦ꯫ ꯑꯗꯨ ꯃꯔꯛꯇ ꯑꯣꯃꯥꯔꯖꯤꯠ ꯅꯤꯡꯊꯧꯖꯝꯅ ꯂꯨꯄꯥ 500 ꯀꯥꯞꯄꯤꯔꯦ, ꯀꯣꯏꯔꯦꯡꯒꯩꯒꯤ ꯑꯅꯥꯕꯗꯨꯗ ꯄꯤꯕꯤꯌꯣꯅ ꯍꯥꯏꯕꯤꯔꯦ꯫ ꯑꯗꯣ ꯁꯣꯏꯗꯅ ꯄꯤꯖꯒꯦ꯫ ꯑꯣꯃꯥꯔꯖꯤꯠ, ꯑꯩꯈꯣꯏꯒꯤ ꯃꯤꯡꯗꯣ ꯑꯣꯃꯥꯔꯖꯤꯠ ꯅꯤꯡꯊꯧꯖꯝ, ꯑꯣꯃꯥꯔꯖꯤꯠ ꯅꯤꯡꯊꯧꯖꯝ, ꯑꯩ ꯏꯁꯤꯟꯖꯔꯦ꯫ 500 ꯄꯤꯕꯤꯔꯛꯄꯗꯣ꯫ ꯍꯧꯖꯤꯛ ꯍꯧꯖꯤꯛ ꯊꯧꯔꯝꯁꯤ ꯇꯥꯕꯤꯔꯒ ꯈꯨꯗꯛꯀꯤ ꯑꯣꯏꯅ, ꯑꯗꯨꯒ ꯃꯇꯦꯡꯗꯤ ꯌꯥꯝ ꯄꯥꯡꯅꯤꯡꯉꯦ, ꯑꯁ, ꯄꯥꯡꯅꯤꯡꯕꯩ ꯋꯥꯗꯤꯀꯣ꯫